ꯄꯨꯟꯁꯤꯁꯤꯡꯅ ꯍꯤꯡꯂꯤꯕꯁꯤ ꯀꯔꯤꯒꯤꯅꯣ ꯑꯗꯣꯝ ꯍꯪꯕꯤꯕ ꯌꯥꯎꯈ꯭ꯔꯕ꯭ꯔꯥ ꯃꯔꯨꯞꯁꯤꯡ ꯅꯪ ꯑꯩ ꯉꯁꯤ ꯍꯌꯦꯡ ꯈꯨꯗꯛ ꯑꯁꯤꯗ ꯂꯩꯈꯤꯗꯕ ꯌꯥꯏ ꯊꯋꯥꯏ ꯑꯁꯤꯅ ꯍꯛꯆꯥꯡꯗꯒꯤ ꯈꯥꯏꯗꯣꯛꯈꯤꯕ ꯌꯥꯏ ꯑꯗꯨ ꯑꯣꯏꯔꯕꯗꯤ ꯁꯤꯕ ꯉꯥꯏꯅ ꯍꯤꯡꯒꯦꯁꯤꯔꯥ ꯅꯠꯇ꯭ꯔꯒꯅ ꯍꯤꯡꯂꯤꯉꯩ ꯃꯤꯀꯨꯞ ꯈꯔ ꯑꯁꯤꯗ ꯅꯪꯅ ꯇꯧꯕ ꯄꯥꯝꯂꯤꯕꯁꯤꯡ ꯑꯗꯨ ꯇꯧꯔꯒ ꯁꯤꯒꯦꯁꯤ ꯍꯥꯏꯕ꯭ꯔꯥ ꯈꯟꯁꯤ ꯅꯪ ꯍꯤꯡꯂꯤꯕꯁꯤ ꯀꯔꯤꯒꯤꯅꯣ ꯂꯥꯏꯔꯅ ꯄꯣꯛꯂꯕꯗꯤ ꯂꯥꯏꯔꯅ ꯑꯗꯨꯝ ꯁꯤꯈꯤꯕ ꯇꯥꯕꯅꯤ ꯈꯨꯃꯨꯛ ꯐꯣꯠꯄ ꯑꯩꯒꯤ ꯏꯆꯥꯗꯤ ꯑꯗꯨꯃꯛ ꯈꯨꯃꯨꯛ ꯐꯣꯠꯄ ꯇꯥꯕꯅꯤ ꯗꯣꯛꯇꯔꯒꯤ ꯃꯆꯥꯗꯤ ꯑꯗꯨꯃꯛ ꯗꯣꯛꯇꯔ ꯑꯣꯏꯒꯗꯕꯅꯤ ꯂꯥꯏꯔꯕ ꯍꯥꯏꯕꯁꯤꯕꯨ ꯀꯔꯤꯅꯣ ꯑꯣꯏꯔꯣꯏꯗꯧꯕꯒꯤ ꯋꯥꯈꯜ ꯑꯁꯤꯗ ꯈꯟꯗꯨꯅ ꯂꯩꯕꯅ ꯑꯩꯈꯣꯏꯒꯤ ꯊꯣꯞ ꯑꯁꯤ ꯐꯪꯁꯟ ꯇꯧꯕ ꯂꯦꯞꯍꯜꯂꯦ ꯀꯟꯅ ꯁꯨꯏ ꯀꯟꯅ ꯍꯣꯠꯅꯩ ꯀꯟꯅ ꯄꯩꯁꯥ ꯇꯥꯜꯂꯤ ꯏꯃꯨꯡ ꯃꯅꯨꯡ ꯄꯨꯕꯗꯇ ꯑꯗꯨꯝ ꯄꯩꯁꯥ ꯂꯣꯏꯒꯔꯦ ꯑꯩꯅ ꯇꯥꯜꯂꯣꯏ ꯑꯗꯨꯝ ꯂꯣꯏ ꯑꯗꯨꯝ ꯆꯠꯈꯤ ꯇꯥꯜꯂ ꯆꯥꯔ ꯃꯁꯤꯒꯤ ꯑꯣꯟꯅꯕꯗ ꯊꯕꯛ ꯑꯃꯠꯇ ꯇꯧꯕ ꯉꯝꯗꯕ ꯄꯩꯁꯥ ꯈꯔꯇ ꯇꯨꯡꯁꯤꯟꯗꯨꯅ ꯑꯩ ꯃꯁꯤꯃꯠꯇ ꯇꯧꯔꯒꯦ ꯍꯥꯏꯕꯁꯨ ꯉꯝꯗꯕ ꯏꯁꯥꯒꯤ ꯃꯇꯤꯛ ꯆꯥꯕ ꯄꯥꯟꯗꯝ ꯂꯩꯍꯧꯗ꯭ꯔꯦ ꯑꯗꯨꯅ ꯃꯔꯝ ꯑꯣꯏꯔꯒ ꯀꯔꯤꯌꯔꯁꯨ ꯀꯥꯏꯔꯦ ꯊꯕꯛ ꯑꯃ ꯁꯨꯔꯨꯕꯗꯨꯅ ꯑꯗꯨꯃꯛ ꯏꯃꯨꯡ ꯃꯅꯨꯡ ꯃꯦꯟꯈꯠꯄ ꯇꯥꯜꯂ ꯆꯥꯔ ꯃꯁꯤꯗꯤ ꯎꯆꯤ ꯂꯝꯖꯦꯜꯅꯤ ꯑꯩꯒꯤ ꯏꯃꯥ ꯕꯕꯥꯅ ꯑꯩꯕꯨ ꯂꯥꯏꯔꯅ ꯊꯝꯕꯤꯔꯝꯃꯤ ꯑꯩꯒꯤ ꯏꯃꯥ ꯏꯄꯥꯗꯤ ꯂꯥꯏꯔꯕꯅꯤ ꯃꯈꯣꯏꯅ ꯀꯔꯤꯁꯨ ꯇꯧꯕ ꯉꯝꯂꯣꯏ ꯑꯩꯁꯨ ꯑꯗꯨꯃꯉꯥꯏ ꯀꯔꯤꯁꯨ ꯇꯧꯕ ꯉꯝꯂꯣꯏ ꯑꯩꯒꯤ ꯏꯃꯥ ꯕꯕꯥꯗꯤ ꯂꯥꯏꯔꯕꯅꯤ ꯑꯩꯒꯤ ꯏꯃꯥ ꯕꯕꯥꯗꯤ ꯂꯥꯏꯔꯕꯅꯤ ꯑꯩꯗꯤ ꯄꯩꯁా ꯂꯩꯇꯦ ꯑꯩꯅ ꯀꯔꯤ ꯊꯕꯛꯅꯣ ꯇꯧꯔꯨꯗꯨꯁꯤꯕꯨ ꯏꯃꯥ ꯕꯕꯥꯅ ꯑꯐꯪꯕ ꯊꯕꯛ ꯈꯔ ꯁꯨꯔꯨꯔꯒ ꯄꯨꯁꯤꯜꯂꯛꯂꯤꯕ ꯄꯩꯁꯥꯁꯤꯅ ꯏꯃꯨꯡ ꯃꯅꯨꯡ ꯃꯦꯟꯅꯔꯤꯕꯅꯤ ꯃꯁꯤ ꯈꯪꯂꯤꯕ ꯅꯍꯥꯛꯅ ꯀꯔꯤꯒꯤ ꯇꯨꯃꯤꯟꯅ ꯂꯩꯊꯣꯛꯂꯤꯕꯅꯣ ꯀꯔꯤꯒꯤ ꯑꯅꯧꯕ ꯊꯕꯛ ꯄꯥꯏꯈꯠꯀꯦ ꯅꯤꯡꯗ꯭ꯔꯤꯕꯅꯣ ꯈꯟꯗ꯭ꯔꯤꯕꯅꯣ ꯅꯍꯥꯛꯀꯤ ꯑꯆꯧꯕ ꯄꯥꯟꯗꯝ ꯀꯔꯤꯒꯤ ꯊꯝꯗ꯭ꯔꯤꯕꯅꯣ ꯏꯃꯥ ꯕꯕꯥꯗ ꯕ꯭ꯂꯦꯝ ꯇꯧꯕ ꯑꯩꯕꯨ ꯀꯔꯤꯒꯤ ꯅꯣꯏꯒꯤ ꯂꯥꯏꯔꯕ ꯏꯃꯨꯡꯁꯤꯗ ꯄꯣꯛꯄꯤꯔꯝꯂꯤꯕꯅꯣ ꯑꯩꯒꯤ ꯅꯤꯡꯕ ꯑꯃꯠꯇꯁꯨ ꯊꯨꯡꯍꯟꯗꯕ ꯑꯩꯅ ꯑꯄꯥꯝꯕ ꯑꯃꯠꯇꯁꯨ ꯂꯩꯕꯤꯗꯕ ꯑꯩꯒꯤ ꯑꯅꯤꯡꯕ ꯑꯃꯠꯇꯁꯨ ꯊꯨꯡꯍꯟꯗꯕ ꯏꯃꯥꯟꯅꯕ ꯃꯌꯥꯝꯒꯤ ꯃꯃꯥꯡꯗ ꯏꯀꯥꯏ ꯒꯥꯔꯤ ꯃꯆꯥ ꯑꯃꯠꯇ ꯂꯩꯕꯤꯌꯨ ꯃꯁꯤꯒꯤ ꯁꯥꯏꯀꯜ ꯑꯄꯠꯄꯁꯤꯒ ꯏꯃꯥꯟꯅꯕ ꯀꯌꯥꯗꯤ ꯑꯥꯏꯐꯣꯟ ꯀꯌꯥꯅꯤ ꯄꯥꯏꯔꯤꯕ ꯑꯗꯨꯕꯨ ꯑꯩꯗꯤ ꯃꯁꯤꯒꯤ ꯅꯣꯀꯤꯌꯥ ꯑꯄꯠꯄꯁꯤꯒ ꯀꯔꯝ ꯀꯥꯟꯗ ꯑꯩꯒꯤ ꯅꯤꯡꯕꯁꯤꯕꯨ ꯊꯨꯡꯍꯟꯗꯣꯏꯅꯣ ꯑꯩꯕꯨ ꯀꯔꯤꯒꯤ ꯅꯣꯏꯒꯤ ꯏꯃꯨꯡꯁꯤꯗ ꯄꯣꯛꯄꯤꯔꯝꯂꯤꯕꯅꯣ ꯃꯔꯨꯞꯁꯤꯡ ꯑꯃꯨꯛꯇꯪ ꯈꯟꯁꯤ ꯋꯥꯈꯜ ꯇꯧꯁꯤ ꯑꯃꯨꯛꯇꯪ ꯈꯟꯁꯤ ꯅꯪꯅ ꯉꯥꯡꯊꯣꯛꯂꯤꯕ ꯋꯥ ꯑꯗꯨꯕꯨ ꯆꯨꯝꯂꯤꯕ꯭ꯔꯥ ꯃꯔꯨꯞꯁꯤꯡ ꯏꯃꯥ ꯕꯕꯥꯅ ꯑꯩꯈꯣꯏꯗꯃꯛꯇ ꯀꯔꯤꯒꯨꯝꯕ ꯈꯔ ꯍꯣꯠꯅꯕꯤꯔꯤꯕꯁꯤ ꯅꯪ ꯑꯩꯒꯤ ꯐꯅꯅꯕꯅꯤ ꯏꯅꯥꯛ ꯈꯨꯟꯕ ꯏꯃꯨꯡꯗ ꯀꯔꯤꯃꯠꯇ ꯑꯋꯥꯠꯄ ꯑꯃꯠꯇ ꯂꯩꯇ꯭ꯔꯕꯒꯨꯝ ꯈꯜꯂꯤꯕ ꯅꯪꯒꯤ ꯋꯥꯈꯜꯂꯣꯟ ꯑꯗꯨ ꯑꯄꯤꯛꯄꯅꯤ ꯂꯥꯏꯔꯕ ꯃꯤꯑꯣꯏ ꯀꯌꯥ ꯉꯁꯤ ꯆꯥꯎꯅ ꯃꯤꯌꯥꯝꯅ ꯁꯛꯈꯪꯅꯗꯨꯅ ꯉꯁꯤ ꯃꯥꯏ ꯄꯥꯛꯂꯤ ꯃꯁꯤ ꯂꯥꯏꯅ ꯍꯦꯛꯇ ꯑꯣꯏꯔꯛꯄꯗꯤ ꯅꯠꯇꯦ ꯅꯪ ꯑꯩꯅ ꯃꯁꯤ ꯐꯪꯂꯣꯏ ꯑꯩꯗꯤ ꯂꯥꯏꯔꯕ ꯃꯤꯁꯛꯅꯤ ꯍꯦꯛ ꯈꯜꯂꯤꯕ ꯃꯈꯩ ꯅꯪ ꯁꯨꯛꯑꯣꯏ ꯑꯣꯏꯔꯔꯣꯏ ꯅꯪꯕꯨ ꯂꯥꯏꯔꯍꯜꯂꯤꯕ ꯅꯪꯒꯤ ꯕꯨ ꯆꯨꯔꯕ ꯐꯛꯆꯤꯜꯂꯕ ꯂꯥꯏꯔꯔꯕ ꯋꯥꯈꯜ ꯑꯗꯨ ꯍꯥꯟꯅ ꯁꯦꯝꯗꯣꯛꯀꯗꯕꯅꯤ ꯃꯁꯤꯅꯤ ꯅꯪꯒꯤ ꯑꯍꯥꯟꯕ ꯈꯣꯡꯊꯥꯡꯗꯤ ꯀꯅꯥꯒꯨꯝꯕꯅ ꯍꯥꯏ ꯁꯛꯁꯦꯁ ꯕꯤꯒꯤꯟꯁ ꯏꯟ ꯗ ꯃꯥꯏꯟ ꯃꯥꯏ ꯄꯥꯛꯄ ꯍꯥꯏꯕꯁꯤ ꯋꯥꯈꯜꯗꯒꯤ ꯍꯧ ꯅꯪꯒꯤ ꯋꯥꯈꯜ ꯑꯗꯨ ꯍꯥꯟꯅ ꯇꯉꯥꯏ ꯐꯗꯅ ꯁꯦꯝꯗꯣꯛꯀꯗꯕꯅꯤ ꯅꯪ ꯑꯩ ꯈꯣꯡꯈꯨꯠ ꯄꯥꯟꯗꯕ ꯃꯤꯠ ꯅꯥ ꯌꯥꯎꯗꯕ ꯀꯔꯤꯃꯠꯇ ꯇꯧꯕ ꯉꯝꯂꯣꯏꯗꯕ ꯃꯤꯁꯛ ꯑꯗꯨꯁꯨ ꯅꯠꯇꯦ ꯆꯦꯟꯖꯦꯁ ꯄꯨꯟꯁꯤꯗ ꯉꯔꯥꯡꯗꯒꯤ ꯉꯁꯤ ꯐꯥꯎꯕꯗ ꯀꯌꯥꯝ ꯍꯣꯡꯂꯛꯂꯕꯒꯦ ꯅꯪꯒꯤ ꯅꯔꯥꯜ ꯑꯗꯨꯕꯨ ꯏꯃꯥ ꯕꯕꯥꯗ ꯇꯥꯏꯅꯁꯟꯗꯨꯅ ꯂꯩ ꯅꯪꯅ ꯍꯣꯠꯅꯒꯗꯕ ꯅꯪꯅ ꯍꯣꯠꯅꯗ꯭ꯔꯒ ꯃꯔꯨꯞꯁꯤꯡ ꯑꯃꯨꯛꯇꯪ ꯈꯟꯁꯤ ꯅꯪꯅ ꯇꯧꯒꯦ ꯈꯟꯈ꯭ꯔꯒꯗꯤ ꯇꯧꯕ ꯉꯝꯂꯣꯏꯗꯕ ꯀꯔꯤꯃꯠꯇ ꯂꯩꯇꯦ